ꯍꯩꯃꯥ, ꯅꯍꯥꯟꯈꯩ ꯁ꯭ꯀꯨꯜ ꯍꯜꯂꯛꯄꯗ ꯁꯤꯒꯤ ꯍꯩꯅꯧ ꯄꯥꯝꯕꯤꯁꯤꯗꯤ ꯑꯃꯨꯛꯇ ꯎꯗꯦꯅ꯫ ꯍꯩꯃꯥ, ꯍꯩꯅꯧ ꯑꯃꯨꯟꯁꯤꯡꯁꯤꯗꯤ ꯍꯥꯎꯔꯅꯤꯗ꯫ ꯑꯩꯗꯤ ꯅꯍꯥꯟꯈꯩ ꯍꯩꯅꯧ ꯆꯥꯅꯤꯡꯗ ꯂꯩꯔꯤꯕꯅꯦꯕ꯫ ꯆꯥꯊꯣꯛꯀꯦ, ꯑꯗꯨꯒ ꯈꯔꯁꯨ ꯍꯦꯛꯂꯒ ꯏꯃꯥꯅ ꯆꯥꯅꯅꯕ ꯄꯨꯕꯤꯒꯦ꯫ ꯏꯃꯥꯗꯣ ꯌꯥꯝꯅ ꯍꯔꯥꯎꯗꯣꯏꯅꯦ꯫ ꯁꯩꯇꯥꯟꯒꯤ ꯍꯩꯅꯧ ꯆꯥꯔꯕꯅꯤꯅ ꯅꯪ ꯍꯧꯖꯤꯛ ꯁꯩꯇꯥꯟꯒꯤ ꯅꯨꯄꯤ ꯃꯆꯥ ꯑꯃ ꯑꯣꯟꯕ ꯇꯥꯔꯦꯗꯣ꯫ ꯅꯠꯇꯦ, ꯅꯠꯇꯦ, ꯑꯩꯕꯨ ꯁꯩꯇꯥꯟ ꯑꯣꯜꯍꯟꯕꯤꯒꯅꯨ, ꯑꯩꯕꯨ ꯁꯩꯇꯥꯟ ꯑꯣꯜꯍꯟꯕꯤꯒꯅꯨ, ꯑꯩꯕꯨ ꯁꯩꯇꯥꯟ ꯑꯣꯜꯍꯟꯕꯤꯒꯅꯨ꯫ ꯌꯥꯔꯣꯏ, ꯃꯗꯨ ꯌꯥꯔꯣꯏ, ꯃꯗꯨ ꯑꯣꯏꯊꯣꯛꯄ ꯌꯥꯗꯦ꯫ ꯅꯪꯅ ꯇꯧꯖꯔꯨꯕꯒꯤ ꯃꯍꯩꯅꯤ꯫ ꯍꯧꯖꯤꯛꯇꯤ ꯅꯍꯥꯛ ꯁꯩꯇꯥꯟ ꯅꯨꯄꯤ ꯃꯆꯥ ꯑꯃ ꯑꯣꯜꯂꯣ꯫ ꯅꯠꯇꯦ, ꯅꯠꯇꯦ, ꯁꯩꯇꯥꯟ ꯏꯕꯨꯡꯉꯣ, ꯑꯩ ꯅꯪꯒꯤ ꯅꯈꯣꯡ ꯄꯥꯏꯗꯨꯅ ꯈꯨꯔꯨꯝꯖꯒꯦ꯫ ꯑꯩꯕꯨ ꯍꯥꯟꯅꯒꯤ ꯐꯤꯕꯝ ꯑꯗꯨꯗ ꯑꯃꯨꯛꯇ ꯍꯟꯖꯤꯜꯍꯟꯕꯤꯌꯨ꯫ ꯃꯗꯨ ꯌꯥꯗꯦ꯫ ꯑꯩ ꯆꯠꯂꯦ, ꯑꯩ ꯆꯠꯂꯦ꯫ ꯅꯪꯒꯤ ꯍꯥꯟꯅꯒꯤ ꯐꯤꯕꯝ ꯑꯗꯨꯗ ꯑꯃꯨꯛ ꯍꯟꯖꯤꯟꯒꯦ ꯍꯥꯏꯔꯕꯗꯤ ꯀꯩꯂꯥꯁ ꯄꯔꯕꯠꯇ ꯆꯠꯂꯨ, ꯑꯗꯨꯒ ꯏꯕꯨꯡꯉꯣ ꯃꯍꯥꯗꯦꯕꯒꯤ ꯃꯐꯝꯗ ꯅꯪ ꯆꯪꯖꯔꯨ꯫ ꯅꯍꯥꯛꯀꯤ ꯊꯧꯖꯥꯜ ꯐꯪꯂꯕꯗꯤ ꯁꯣꯏꯗꯅ ꯅꯍꯥꯛ ꯍꯥꯟꯅꯒꯤ ꯐꯤꯕꯝ ꯑꯗꯨꯗ ꯍꯟꯖꯤꯟꯕ ꯉꯝꯒꯅꯤ꯫ ꯑꯩ ꯆꯠꯂꯦ꯫ ꯚꯤꯝ, ꯚꯤꯝ ꯂꯥꯛꯑꯣ, ꯀꯩꯗꯧꯔꯤꯅꯣ? ꯑꯩ ꯁꯣꯅꯤꯅꯦ, ꯁꯣꯅꯤ꯫ ꯁꯤꯗ ꯍꯩꯅꯧ ꯄꯥꯝꯕꯤ ꯑꯃ ꯍꯧꯔꯝꯃꯦ, ꯑꯩꯅ ꯆꯥꯅꯤꯡꯃꯟꯈ꯭ꯔꯗꯨꯅ ꯑꯃ ꯍꯦꯛꯂꯒ ꯆꯥꯔꯨꯕꯗ ꯁꯩꯇꯥꯟꯒꯤ ꯍꯩꯅꯧ ꯄꯥꯝꯕꯤ ꯑꯣꯏꯔꯝꯃꯦ꯫ ꯑꯗꯨꯒꯗꯤ ꯑꯩꯕꯨ ꯁꯩꯇꯥꯟ ꯑꯣꯜꯍꯜꯂꯝꯂꯤꯕꯁꯤꯅꯤ꯫ ꯑꯩꯅ ꯑꯩꯒꯤ ꯊꯋꯥꯏ ꯑꯁꯤ ꯑꯃꯨꯛꯇ ꯀꯟꯕꯤꯅꯕ ꯍꯥꯏꯖꯔꯨꯕꯗ, ꯀꯩꯂꯥꯁ ꯄꯔꯕꯠꯇ ꯆꯠꯂꯒ ꯏꯕꯨꯡꯉꯣ ꯃꯍꯥꯗꯦꯕꯗ ꯍꯥꯏꯖꯔꯨ, ꯃꯍꯥꯛꯀꯤ ꯊꯧꯖꯥꯜ ꯐꯪꯂꯕꯗꯤ ꯐꯒꯅꯤ ꯍꯥꯏꯔꯝꯃꯦ꯫ ꯁꯣꯅꯤ, ꯀꯔꯤꯝ ꯋꯥꯔꯒꯅꯨ, ꯅꯪꯒꯤꯗꯃꯛꯇ ꯑꯩ ꯚꯤꯝ ꯂꯩꯔꯤꯕꯁꯤ꯫ ꯂꯥꯎ꯫ ꯑꯩꯈꯣꯏꯅꯤ ꯍꯧꯖꯤꯛꯃꯛ ꯀꯩꯂꯥꯁ ꯄꯔꯕꯠ ꯆꯠꯁꯤ꯫ ꯏꯕꯨꯡꯉꯣ ꯃꯍꯥꯗꯦꯕꯒꯤ ꯃꯐꯝꯗ ꯍꯥꯏꯖꯔꯨꯔꯁꯤ, ꯃꯍꯥꯛꯀꯤ ꯊꯧꯖꯥꯜ ꯌꯦꯡꯉꯨꯔꯁꯤ ꯂꯥꯎꯅꯦ꯫ ꯏꯁ, ꯁꯤꯒꯤ ꯆꯤꯡꯃꯥꯏꯁꯤꯗꯤ ꯄꯣꯄꯤ ꯄꯥꯝꯕꯤ ꯉꯥꯛꯇ꯫ ꯁꯤꯗꯤ CM Biren ꯎꯔꯕꯗꯤ ꯑꯣꯟꯊꯣꯛꯅ ꯁꯥꯎꯈ꯭ꯔꯅꯤꯗ꯫ ꯏꯁ, ꯑꯣꯟꯊꯣꯛꯅ ꯌꯥꯝꯅ ꯊꯥꯈ꯭ꯔꯦꯗ꯫ ꯍꯦ, ꯁꯣꯇꯥ ꯚꯤꯝ, ꯀꯅꯥꯅꯣ ꯑꯃꯁꯤꯅ? ꯍꯤꯡꯆꯥꯕꯤ ꯑꯃꯁꯨ ꯌꯥꯎꯔꯛꯂꯤꯅꯦ꯫ ꯀꯅꯥꯅꯣ ꯅꯪꯕꯨ? ꯂꯥꯎ, ꯂꯥꯎ, ꯆꯪꯉꯛꯎ ꯂꯥꯎ꯫ ꯀꯔꯤ ꯍꯥꯏꯅꯤꯡꯕ? ꯄ꯭ꯔꯚꯨ, ꯃꯍꯥꯛ ꯑꯁꯦ ꯑꯩꯒꯤ ꯃꯔꯨꯞꯅꯤꯅꯦ꯫ ꯁꯣꯅꯤ ꯀꯧꯏ꯫ ꯀ꯭ꯋꯥꯀꯩꯊꯦꯜꯗꯒꯤꯅꯤ꯫ ꯃꯈꯣꯏꯒꯤ ꯏꯃꯨꯡꯗꯣ ꯑꯩꯈꯣꯏꯒꯤ ꯈꯨꯡꯒꯪꯒ ꯍꯣꯡꯊꯔꯛꯇꯨꯅ ꯂꯩꯕꯅꯤ꯫ ꯃꯍꯥꯛꯅ ꯁ꯭ꯀꯨꯜ ꯍꯜꯂꯛꯄꯗ ꯍꯩꯅꯧ ꯄꯥꯝꯕꯤ ꯑꯃ ꯁꯥꯏꯇꯥꯅ ꯑꯣꯟꯗꯨꯅ ꯂꯩꯔꯝꯕꯗꯣ ꯆꯥꯅꯤꯡꯃꯟꯈ꯭ꯔꯗꯨꯅ ꯆꯥꯔꯨꯕꯗ ꯐꯤꯕꯝ ꯑꯁꯦ ꯑꯣꯏꯈꯤꯕꯅꯤ꯫ ꯃꯍꯥꯛꯄꯨ ꯍꯥꯟꯅꯒꯤ ꯐꯤꯕꯝꯗ ꯑꯃꯨꯛꯇ ꯍꯟꯖꯤꯜꯍꯟꯕꯤꯌꯨꯅꯦ, ꯄ꯭ꯔꯚꯨ꯫ ꯑꯣꯏ, ꯁꯣꯇꯥ ꯚꯤꯝ, ꯃꯗꯨꯕꯨ ꯍꯦꯛꯇ ꯏꯆꯝ ꯆꯝꯅ, ꯏꯔꯥꯏ ꯂꯥꯏꯅ, ꯀꯔꯤꯁꯨ ꯃꯃꯜ ꯂꯩꯇꯕꯒꯨꯝ ꯍꯦꯛꯇ ꯌꯥꯔꯣꯏꯅꯦ꯫ ꯑꯩꯒꯤ ꯋꯥꯍꯪ ꯈꯔꯒꯤ ꯄꯥꯎꯈꯨꯝ ꯆꯨꯝꯅ ꯄꯤꯕ ꯉꯝꯂꯕꯗꯤ, ꯅꯪꯒꯤ ꯃꯔꯨꯞ ꯑꯁꯤꯒꯤ ꯐꯤꯕꯝ ꯍꯥꯟꯅꯒꯤ ꯐꯤꯕꯝꯗ ꯑꯃꯨꯛ ꯍꯟꯖꯤꯜꯍꯟꯕ ꯌꯥꯒꯅꯤ꯫ ꯅꯠꯇ꯭ꯔꯕꯗꯤ ꯎꯄꯥꯏ ꯂꯩꯔꯣꯏꯀꯣ꯫ ꯄ꯭ꯔꯚꯨ, ꯅꯍꯥꯛꯇꯤ ꯄꯨꯝꯅꯃꯛꯀꯤ ꯊꯧꯖꯥꯜ ꯄꯤꯕꯤꯕꯅꯤ꯫ ꯇꯥꯏꯕꯪ ꯄꯥꯟꯕ ꯄꯨꯝꯅꯃꯛꯀꯤ ꯃꯄꯨꯅꯤ꯫ ꯄꯨꯝꯅꯃꯛ ꯅꯍꯥꯛꯀꯤ ꯊꯧꯖꯥꯜꯅꯤ꯫ ꯀꯔꯤ ꯋꯥꯍꯪꯅꯣ ꯍꯪꯕꯤꯔꯣ, ꯈꯨꯝꯖꯔꯒꯦ꯫ ꯑꯩꯒꯤ ꯑꯍꯥꯟꯕ ꯋꯥꯍꯪꯗ, ꯏꯁꯤꯡꯗ ꯄꯣꯛꯄ, ꯑꯀꯥꯁꯇ ꯄꯥꯏꯕ, ꯃꯁꯥ ꯃꯔꯤ ꯄꯥꯟꯕ, ꯃꯈꯣꯡ ꯇꯔꯨꯛ ꯄꯥꯟꯕ ꯀꯔꯤꯅꯣ ꯍꯥꯏꯌꯨ꯫ ꯑꯗꯨꯗꯤ ꯅꯥꯎꯁꯦꯛꯅꯦ, ꯅꯥꯎꯁꯦꯛ꯫ ꯆꯨꯝꯃꯦ, ꯆꯨꯝꯃꯦ꯫ ꯃꯊꯪꯒꯤ ꯋꯥꯍꯪ ꯑꯃꯨꯛ ꯍꯪꯂꯛꯂꯒꯦ꯫ ꯃꯨꯟꯅ ꯇꯥꯔꯣ꯫ ꯄꯨꯈ꯭ꯔꯤ ꯑꯃ ꯂꯩ, ꯃꯗꯨꯗ ꯅꯥꯄꯤ ꯃꯀꯥ ꯑꯃ ꯐꯥꯎꯕ ꯇꯥꯕ ꯌꯥꯗꯕ ꯀꯔꯤꯅꯣ ꯍꯥꯏꯌꯨ꯫ ꯑꯗꯨꯗꯤ ꯈꯪꯖꯗꯦꯕꯣ, ꯄ꯭ꯔꯚꯨ꯫ ꯈꯪꯗ꯭ꯔꯕ? ꯃꯗꯨꯗꯤ ꯑꯩꯈꯣꯏꯒꯤ ꯃꯤꯠ ꯑꯁꯤꯅꯦꯅꯦ, ꯃꯤꯠ꯫ ꯃꯤꯠꯇ ꯀꯔꯤꯒꯨꯝꯕ ꯑꯃꯠꯇ ꯇꯥꯕ ꯌꯥꯗꯦꯅꯦꯀꯣ꯫ ꯈꯪꯂꯕ꯭ꯔꯥ, ꯚꯤꯝꯁꯦꯟ? ꯃꯊꯪꯒꯤ ꯑꯍꯨꯝꯁꯨꯕ ꯋꯥꯍꯪꯗ, ꯐꯖꯕꯗꯤ ꯍꯥꯏꯅꯤꯡꯉꯥꯏ ꯂꯩꯇꯕ, ꯆꯥꯕꯗꯤ ꯌꯥꯗꯕ ꯀꯔꯤꯅꯣ ꯍꯥꯏꯌꯨ꯫ ꯑꯗꯨꯗꯤ ꯄ꯭ꯔꯚꯨ, ꯋꯥꯔꯛꯀꯤ ꯇꯌꯥꯜꯅꯤ, ꯋꯥꯔꯛꯀꯤ ꯇꯌꯥꯜꯅꯤ꯫ ꯆꯨꯝꯃꯦ, ꯆꯨꯝꯃꯦ, ꯆꯨꯝꯃꯦ꯫ ꯑꯔꯣꯏꯕ ꯋꯥꯍꯪ ꯑꯁꯤꯃꯒ ꯆꯨꯝꯅ ꯄꯥꯎꯈꯨꯝ ꯄꯤꯕ ꯉꯝꯂꯕꯗꯤ, ꯅꯍꯥꯛꯀꯤ ꯃꯔꯨꯞ ꯁꯣꯅꯤ ꯑꯁꯦ ꯃꯍꯥꯛꯀꯤ ꯍꯥꯟꯅꯒꯤ ꯐꯤꯕꯝꯗ ꯑꯣꯟꯊꯣꯛꯄꯤꯔꯒꯦꯀꯣ꯫ ꯑꯩ ꯑꯁꯦ ꯌꯥꯝꯅ ꯁꯥꯕ ꯋꯥꯍꯩ ꯑꯃꯅꯤ꯫ ꯑꯩꯒꯤ ꯃꯃꯥꯡꯗꯒꯤ ꯃꯌꯦꯛ ꯑꯅꯤꯈꯛꯇꯪ ꯂꯧꯊꯣꯛꯂꯕꯗꯤ ꯑꯩ ꯑꯁꯦ ꯌꯥꯝꯅ ꯏꯪꯕ ꯑꯩꯒꯤ ꯃꯤꯡ ꯑꯃ ꯑꯣꯏꯅꯦ꯫ ꯑꯩꯒꯤ ꯃꯤꯡ ꯀꯔꯤ ꯀꯧꯒꯒꯦ? ꯑꯩꯒꯤ ꯃꯤꯡ ꯑꯁꯦ ꯀꯔꯤ ꯑꯣꯏꯒꯗꯒꯦ ꯍꯥꯏꯔꯛꯎ꯫ ꯑꯩ ꯑꯁꯦ ꯌꯥꯝꯅ ꯁꯥꯕ ꯄꯣꯠꯅꯤ꯫ ꯑꯩꯒꯤ ꯋꯥꯍꯩ ꯑꯁꯤꯒꯤ ꯃꯤꯡ ꯑꯁꯤꯒꯤ ꯃꯃꯥꯡꯗꯒꯤ ꯃꯌꯦꯛ ꯑꯅꯤꯈꯛꯇꯪ ꯂꯧꯊꯣꯛꯈ꯭ꯔꯕꯗꯤ ꯑꯩ ꯑꯁꯦ ꯌꯥꯝꯅ ꯏꯪꯕ ꯄꯣꯠ ꯑꯣꯏꯍꯧꯏ꯫ ꯀꯔꯤꯅꯣ ꯍꯥꯏꯔꯛꯎ꯫ ꯄ꯭ꯔꯚꯨ, ꯅꯍꯥꯛꯀꯤ ꯊꯧꯖꯥꯜ ꯑꯩꯈꯣꯏꯅ ꯂꯦꯝꯅ ꯃꯥꯡꯍꯟꯖꯔꯣꯏ꯫ ꯅꯍꯥꯛꯀꯤ ꯑꯔꯣꯏꯕ ꯋꯥꯍꯪ ꯑꯁꯤꯒꯤ ꯄꯥꯎꯈꯨꯝꯗꯤ ꯁ꯭ꯄꯥꯏꯁꯅꯤ, ꯁ꯭ꯄꯥꯏꯁ꯫ ꯁ꯭ꯄꯥꯏꯁ ꯍꯥꯏꯕ ꯌꯥꯝꯅ ꯁꯥꯕ ꯋꯥꯍꯩ ꯑꯁꯤꯗꯒꯤ Sꯀ Pꯒ ꯂꯧꯊꯣꯛꯈ꯭ꯔꯕꯗꯤ ICE, ice ꯑꯣꯜꯍꯧꯏꯅꯦ꯫ ꯄ꯭ꯔꯚꯨ, ꯆꯨꯝꯕꯤꯔꯕ꯭ꯔꯥ? ꯆꯨꯝꯃꯦ, ꯆꯨꯝꯃꯦ꯫ ꯑꯦ ꯁꯣꯇꯥ ꯚꯤꯝ, ꯆꯨꯝꯃꯦ, ꯆꯨꯝꯃꯦ꯫ ꯍꯧꯖꯤꯛꯇꯤ ꯅꯪꯒꯤ ꯃꯔꯨꯞ ꯁꯣꯅꯤꯗ ꯆꯪꯂꯤꯕ ꯁꯥꯏꯇꯥꯟ ꯑꯁꯦ ꯂꯧꯊꯣꯛꯄꯤꯔꯒꯦ, ꯑꯗꯨꯒ ꯇꯥꯟꯊꯣꯛꯈ꯭ꯔꯒꯦ꯫ ꯅꯪꯒꯤ ꯃꯔꯨꯞ ꯁꯣꯅꯤꯒꯤ ꯍꯥꯟꯅꯒꯤ ꯐꯤꯕꯝ ꯑꯗꯨꯗ ꯍꯟꯖꯤꯜꯍꯟꯕꯤꯔꯒꯦꯀꯣ꯫ ꯐꯔꯦ, ꯐꯔꯦ, ꯅꯈꯣꯏꯕꯨ ꯈꯣꯡꯅ ꯂꯥꯛꯄ꯭ꯔꯣ? ꯒꯥꯔꯤꯗ ꯊꯤꯜꯍꯜꯂꯨꯔꯣ? ꯅꯣ, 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 ꯄ꯭ꯔꯚꯨ꯫ ꯑꯩꯈꯣꯏ ꯈꯣꯡꯅ ꯂꯥꯛꯆꯕꯅꯤ, ꯈꯣꯡꯅ ꯑꯗꯨꯝ ꯍꯟꯖꯈ꯭ꯔꯒꯦ꯫ ꯀꯨꯏꯔꯣꯏꯗ, ꯑꯗꯨꯝ ꯋꯥꯔꯤ ꯁꯥꯟꯅ ꯁꯥꯟꯅ ꯆꯦꯟ ꯆꯦꯟꯗꯨꯅ ꯆꯠꯈꯤꯕꯗ꯫ ꯐꯔꯦ, ꯐꯔꯦ, ꯌꯧꯔꯣ, ꯌꯧꯔꯣ, ꯌꯧꯔꯣꯀꯣ꯫ ꯃꯌꯥꯝ ꯄꯨꯝꯅꯃꯛꯄꯨ ꯊꯥꯒꯠꯆꯕ ꯐꯣꯡꯗꯣꯛꯆꯔꯤ꯫ ꯁꯉꯥꯏ ꯀꯥꯔꯇꯨꯟꯅ ꯃꯃꯥꯡꯗ ꯆꯟꯖꯈꯤꯕ ꯑꯍꯥꯟꯕ ꯄꯥꯎꯈꯣꯡ ꯑꯗꯨꯗꯤ, ꯑꯃ꯭ꯔꯤꯇꯒꯤ ꯆꯐꯨ ꯎꯒꯤ ꯎꯄꯨꯗ ꯍꯥꯞꯄꯤ꯫ ꯂꯤꯃꯣꯟꯅ ꯑꯃꯨꯛ ꯌꯣꯝꯁꯤꯜꯂꯤ꯫ ꯀꯔꯤꯅꯣ ꯍꯥꯏꯅ ꯍꯪꯖꯈꯤꯕꯅꯤ꯫ ꯃꯗꯨꯒꯤ ꯑꯆꯨꯝꯕ ꯄꯥꯎꯈꯨꯝꯗꯤ ꯖꯨꯕꯤꯅꯤ, ꯖꯨꯕꯤ, ꯀꯣꯀꯣꯅꯠ꯫ ꯉꯁꯤꯒꯤ ꯑꯣꯏꯕ ꯁꯉꯥꯏ ꯀꯥꯔꯇꯨꯟꯒꯤ ꯄꯥꯎꯈꯨꯝ ꯑꯃ ꯑꯃꯨꯛ ꯆꯟꯖꯔꯝꯒꯦ꯫ ꯃꯁꯤꯒꯤ ꯑꯆꯨꯝꯕ ꯄꯥꯎꯈꯨꯝ ꯑꯩꯈꯣꯏꯒꯤ ꯀꯃꯦꯟ ꯕꯣꯛꯁꯇ ꯐꯣꯡꯕꯤꯔꯛꯎ꯫ ꯃꯃꯥꯡꯗ ꯖꯨꯕꯤ ꯍꯥꯏꯅ ꯄꯥꯎꯈꯨꯝ ꯐꯣꯡꯕꯤꯔꯛꯈꯤꯕ ꯄꯨꯝꯅꯃꯛꯄꯨ ꯆꯨꯝꯅ ꯄꯥꯎꯈꯨꯝ ꯄꯤꯕꯤꯔꯛꯄꯒꯤꯗꯃꯛ ꯊꯥꯒꯠꯆꯔꯤ꯫ ꯉꯁꯤꯒꯤ ꯄꯥꯎꯈꯨꯝ ꯑꯃꯨꯛ ꯆꯟꯖꯔꯛꯂꯒꯦ꯫ ꯄꯣꯛꯄꯒ ꯃꯅꯪꯒꯟꯗ ꯃꯃꯥ ꯄꯣꯛꯈꯠꯄ ꯀꯔꯤꯅꯣ? ꯑꯃꯨꯛꯇꯪꯒ ꯍꯟꯖꯔꯛꯀꯦ꯫ ꯄꯣꯛꯄꯒ ꯃꯅꯪꯒꯟꯗ ꯃꯃꯥ ꯄꯣꯛꯈꯠꯄ ꯅꯠꯇ꯭ꯔꯒ ꯃꯃꯥ ꯑꯗꯨꯕꯨ ꯂꯥꯞꯅ ꯀꯥꯎꯊꯣꯛꯂꯒ ꯂꯪꯊꯣꯛꯈꯤꯕ ꯀꯔꯤꯅꯣ? ꯑꯩꯈꯣꯏꯒꯤ ꯀꯃꯦꯟ ꯕꯣꯛꯁꯇ ꯑꯝꯇ ꯐꯣꯡꯕꯤꯔꯛꯑꯣꯅꯦ꯫ ꯉꯁꯤꯒꯤꯗꯤ ꯄꯨꯝꯅꯃꯛꯄꯨ ꯑꯔꯣꯏꯕ ꯑꯣꯏꯅ ꯊꯥꯒꯠꯆꯔꯤ꯫